ꯍꯥꯏ ꯐ꯭ꯔꯦꯟꯁ, ꯅꯨꯡꯁꯤꯔꯕ ꯏꯆꯥ ꯈꯨꯗꯤꯡꯃꯛ ꯈꯨꯔꯨꯝꯖꯔꯤ꯫ ꯉꯁꯤ ꯗꯦꯠ 18, ꯇ꯭ꯌꯨꯁꯗꯦ ꯅꯨꯃꯤꯠꯀꯤꯁꯨꯀꯣ, ꯑꯩ ꯏꯟꯇꯔꯇꯦꯟꯃꯦꯟ ꯄꯨꯗꯨꯅ ꯂꯥꯛꯑꯦ꯫ ꯑꯗꯣ ꯄꯩꯁꯥꯁꯨ ꯑꯩ ꯎꯠꯆꯔꯒꯦ꯫ ꯁꯤꯗ ꯂꯩꯁꯦ 1000ꯅꯤꯀꯣ꯫ ꯑꯗꯣ ꯉꯁꯤ ꯗꯦꯠ 18ꯒꯤ ꯑꯣꯏꯅ ꯂꯥꯏꯕꯛ ꯐꯕ ꯋꯤꯟꯅꯔꯗꯣ ꯀꯅꯥ ꯇꯥꯒꯦꯗꯣ, ꯃꯌꯥꯝ ꯑꯣꯏꯒꯦꯗꯣ, ꯂꯥꯏꯕꯛ ꯐꯕ ꯑꯣꯔ ꯂꯥꯏꯕꯛ ꯐꯕꯤꯀꯣ, ꯋꯤꯟꯅꯔꯗꯣ ꯀꯅꯥ ꯑꯣꯏꯒꯦꯗꯣ ꯌꯦꯡꯃꯤꯟꯅꯔꯁꯦ꯫ ꯃꯌꯥꯝꯅ ꯑꯊꯨꯕꯗꯀꯣ ꯚꯤꯗꯤꯑꯣꯁꯦ ꯁꯤꯌꯥꯔ ꯇꯧꯕꯤꯔꯣ, ꯑꯗꯨꯒ ꯐꯣꯂꯣꯁꯨ ꯇꯧꯕꯤꯌꯨ, ꯑꯗꯨꯒ ꯃꯌꯥꯝ ꯁꯞꯄꯣꯔꯠ ꯄꯤꯕꯤꯌꯨꯀꯣ꯫ ꯑꯗꯨꯒ ꯑꯩ ꯏꯔꯝꯗꯝꯁꯤꯒꯤꯁꯨꯀꯣ ꯑꯩ ꯇꯧꯈꯤꯕꯗ, ꯃꯇꯦꯡ ꯇꯧꯕꯗ ꯊꯧꯗꯥꯡ ꯂꯧꯖꯒꯦ꯫ ꯃꯌꯥꯝꯅ ꯑꯊꯨꯕꯗ ꯁꯤꯌꯥꯔ ꯇꯧꯕꯤꯔꯣ, ꯑꯗꯨꯒ ꯔꯦꯗꯤ ꯂꯩꯕꯤꯔꯣ꯫ ꯑꯗꯨꯒ ꯗꯦꯠ 18ꯒꯤꯀꯣ, ꯉꯁꯤꯁꯤꯒꯤ ꯂꯥꯏꯕꯛ ꯐꯕ ꯋꯤꯟꯅꯔꯗꯣ ꯀꯅꯥꯅꯣꯗꯣ ꯌꯦꯡꯃꯤꯟꯅꯔꯁꯦ꯫ ꯀꯣ, ꯑꯩ ꯑꯊꯨꯕꯗ ꯖꯒꯥꯗꯣ ꯑꯩ ꯀꯥꯏ ꯖꯒꯥ ꯇꯧꯁꯤꯒꯦꯗꯣ ꯑꯩ ꯚꯤꯗꯤꯑꯣ ꯊꯥꯒꯠꯆꯔꯒꯦ꯫ ꯃꯌꯥꯝ ꯔꯦꯗꯤ ꯂꯩꯕꯤꯔꯣꯀꯣ꯫ ꯑꯣꯀꯦ, let's GO. ꯃꯌꯥꯝ ꯁꯤꯌꯥꯔ ꯇꯧꯕ ꯀꯥꯎꯅꯤꯀꯣ, ꯁꯤꯌꯥꯔ ꯇꯧꯕꯤꯔꯣ꯫ ꯑꯣꯀꯦ꯫